ꯑꯗꯣ ꯒꯥꯏꯁ, ꯃꯌꯥꯝꯕꯨ ꯊꯥꯒꯠꯆꯔꯤ꯫ ꯃꯌꯥꯝ, ꯑꯩꯒꯤ ꯆꯦꯅꯦꯜꯁꯦ ꯍꯧꯖꯤꯛ 500 ꯁꯕꯁꯀ꯭ꯔꯥꯏꯕꯔ ꯑꯗꯨꯃꯥꯏꯅ ꯌꯧꯕ ꯐꯪꯉꯦ꯫ ꯍꯦꯜꯂꯦ, ꯍꯧꯖꯤꯛ 500 ꯁꯕꯁꯀ꯭ꯔꯥꯏꯕꯔ ꯀ꯭ꯔꯣꯁ ꯇꯧꯈ꯭ꯔꯦꯕꯀꯣ꯫ ꯃꯌꯥꯝ ꯊꯥꯒꯠꯆꯔꯤ, ꯃꯌꯥꯝꯅ ꯐꯖꯅ ꯁꯞꯄꯣꯔꯠ ꯇꯧꯕꯤꯕꯒꯤꯗꯃꯛꯇ ꯊꯥꯒꯠꯆꯩ꯫ ꯃꯌꯥꯝ ꯃꯈꯥ ꯇꯥꯅꯁꯨ ꯃꯌꯥꯝ ꯑꯗꯨꯝ ꯁꯞꯄꯣꯔꯠ ꯇꯧꯕꯤꯔꯛꯑꯣ꯫ ꯑꯗꯣ ꯃꯌꯥꯝ, ꯉꯁꯤꯁꯦ ꯑꯩ ꯕ꯭ꯂꯣꯛꯅꯦ, ꯑꯩꯒꯤ ꯇꯥꯏꯇꯜꯗꯁꯨ ꯃꯌꯥꯝ ꯎꯕꯤꯔꯝꯃꯒꯅꯤ꯫ ꯑꯩꯁꯦ ꯉꯁꯤꯁꯦ ꯕ꯭ꯂꯣꯛꯅꯦ, ꯕ꯭ꯂꯣꯛꯁꯦ ꯕ꯭ꯂꯗ ꯗꯣꯅꯦꯁꯟ ꯇꯧꯒꯗꯕ ꯑꯃ ꯂꯩ꯫ ꯑꯗꯣ ꯑꯩꯁꯦ ꯌꯨꯝꯗꯒꯤ ꯅꯝꯗ꯭ꯔꯦ, ꯑꯩ ꯍꯧꯖꯤꯛ ꯑꯣꯐꯤꯁꯇ ꯂꯩꯕꯀꯣ꯫ ꯑꯗꯣ ꯑꯣꯐꯤꯁꯇꯒꯤ ꯑꯩꯈꯣꯏꯁꯦ ꯕ꯭ꯂꯗ ꯗꯣꯅꯦꯁꯟ ꯇꯧꯕ ꯆꯠꯇꯣꯏꯅꯦ, ꯖꯦꯅꯤꯝꯁ ꯍꯣꯁꯄꯤꯇꯥꯜꯗ ꯆꯠꯀꯗꯣꯏꯅꯦ, ꯕ꯭ꯂꯗ ꯕꯦꯡꯛꯇ꯫ ꯑꯗꯣ ꯍꯧꯖꯤꯛ ꯆꯥꯛ ꯆꯥꯊꯣꯛꯑꯦ, ꯑꯗꯨꯒ ꯑꯩ ꯅꯨꯄꯤꯒ ꯑꯩꯒ ꯂꯥꯛꯑꯦꯕꯀꯣ, ꯑꯩ ꯐꯦꯃꯤꯂꯤꯒꯤ ꯑꯣꯏꯅ꯫ ꯁꯤꯕꯨ ꯈꯣꯡꯖꯣꯝꯔꯣ? ꯑꯩꯈꯣꯏ ꯗꯥꯏꯁꯨ ꯌꯥꯎꯔꯦ, ꯑꯗꯒꯤ ꯑꯩꯈꯣꯏ ꯃꯅꯤꯡꯗ ꯑꯦꯗꯤꯁꯟ, ꯑꯦꯗꯤꯁꯟ ꯅꯠꯇꯦ, ꯑꯥꯁꯤꯁꯀ ꯀꯩꯅꯣꯒ, ꯅꯨꯡꯁꯤꯕ ꯄꯣꯂꯦꯝꯒ ꯌꯥꯎꯔꯦ꯫ ꯑꯩꯈꯣꯏ ꯉꯁꯤ ꯏ ꯄꯤꯈꯥꯏꯔꯨꯔꯗꯣꯏꯅꯦ꯫ ꯁꯤꯁꯤꯅ ꯍꯣꯔꯦꯟ ꯃꯌꯥꯝ ꯄꯥꯏꯗꯣꯏꯁꯤ, ꯁꯤ ꯄꯣꯠꯁꯤ ꯍꯣꯔꯦꯟ ꯁꯨꯃꯥꯏꯅ ꯄꯥꯏꯒꯅꯤ꯫ ꯑꯗꯨꯒ ꯑꯩꯒꯤ ꯕ꯭ꯂꯗꯀꯤ ꯄꯤꯅꯅꯕ ꯁꯤꯁꯦ ꯃꯦꯟꯕ ꯂꯣꯏꯔꯦ꯫ Voluntary blood donor registration card ꯁꯤ ꯃꯦꯟꯕ ꯂꯣꯏꯔꯦ꯫ ꯑꯗꯣ ꯊꯥꯖꯤꯜꯂꯨꯔꯁꯦ꯫ ꯑꯗꯨꯒ ꯎꯅꯔꯒ ꯗꯣꯛꯇꯔ ꯀꯥꯎꯟꯁꯤꯂꯤꯡ ꯉꯥꯏꯍꯥꯛ ꯌꯥꯎꯔꯅꯤ꯫ ꯀꯥꯎꯟꯁꯤꯂꯤꯡ ꯌꯥꯎꯔꯒ ꯕ꯭ꯂꯗ ꯕꯦꯡꯛꯇ ꯆꯪꯁꯤꯜꯂꯒ ꯕ꯭ꯂꯗ ꯄꯤꯊꯣꯛꯑꯝꯃꯁꯤ꯫ ꯑꯩ ꯅꯨꯄꯤꯁꯨ ꯌꯥꯎꯋꯦ ꯕ꯭ꯂꯗ ꯄꯤꯕꯗ꯫ ꯅꯪ ꯀꯩ ꯈꯜꯂꯦ? ꯅꯪꯗꯤ ꯀꯩ ꯈꯜꯂꯦ? ꯀꯩꯝ ꯈꯟꯗꯦ꯫ ꯀꯩꯝ ꯈꯟꯗꯦ꯫ ꯀꯔꯤꯕꯨ ꯈꯜꯂꯨꯗꯣꯏꯅꯣ? ꯑꯩꯈꯣꯏ ꯗꯥ ꯏ ꯄꯤꯕ ꯍꯧꯔꯦ꯫ ꯁꯤꯁꯦ ꯑꯃ ꯄꯥꯏꯔꯅꯤ꯫ ꯃꯌꯥꯝꯁꯨ ꯄꯤꯕꯤꯔꯛꯑꯣ, ꯑꯩꯁꯨ ꯍꯧꯖꯤꯛ ꯄꯤꯕ ꯂꯣꯏꯔꯦ꯫ ꯀꯩꯁꯨ ꯇꯧꯗꯦ, ꯑꯗꯨꯝ ꯅꯨꯡꯉꯥꯏꯕꯅꯦ ꯃꯌꯥꯝ꯫ ꯑꯗꯨ ꯃꯌꯥꯝ ꯄꯨꯟꯅ ꯄꯤꯃꯤꯟꯅꯁꯦ꯫ ꯑꯗꯣ ꯁꯤꯇꯪ ꯍꯥꯏꯅꯤꯡꯉꯤ, ꯑꯩ ꯃꯈꯥ ꯍꯥꯞꯆꯔꯒꯦꯀꯣ꯫ ꯃꯌꯥꯝ ꯏ ꯄꯤꯕ ꯂꯣꯏꯔꯦ꯫ ꯑꯗꯨꯒ ꯑꯩꯈꯣꯏ ꯀꯥꯡꯕꯨ ꯑꯩ ꯃꯊꯪ ꯃꯊꯪ ꯍꯥꯞꯄꯛꯀꯦ꯫ ꯑꯗꯨꯒ ꯑꯆꯥꯄꯣꯠꯁꯨ ꯄꯤꯌꯦ ꯁꯤꯗ, ꯖꯦꯅꯤꯝꯁꯇ ꯇꯧꯕꯅꯦ꯫ ꯑꯗꯣ ꯑꯩ ꯏꯃꯥꯟꯅꯕꯤꯕꯨ ꯁꯤꯗ ꯂꯩ꯫ ꯑꯗꯨꯒ ꯁꯤꯒꯤ ꯕꯦꯖꯁꯤꯃ ꯃꯣꯏꯅ ꯁꯤ ꯕꯦꯖꯁꯤꯃ ꯄꯤꯔꯛꯑꯦꯕꯀꯣ꯫ ꯁꯤꯒꯤ ꯕꯦꯖꯁꯤꯃ ꯄꯤꯔꯛꯑꯦ꯫ ꯑꯩ ꯕ꯭ꯂꯣꯛ ꯅꯝꯃꯤꯅꯦ꯫ ꯁꯤ ꯕꯦꯖꯁꯤꯃ ꯄꯤꯔꯛꯑꯦ꯫ ꯑꯗꯣ ꯑꯩ ꯅꯨꯄꯤꯗꯤ ꯄꯤꯕ ꯌꯥꯗ꯭ꯔꯦ꯫ ꯕꯦꯁꯀ ꯐꯪꯈ꯭ꯔꯦꯀꯣ꯫ ꯕꯦꯁ ꯐꯪꯈ꯭ꯔꯦ꯫ ꯑꯩꯒꯤꯗꯤ ꯄꯤꯕ ꯌꯥꯈꯤꯗ꯭ꯔꯦ꯫ ꯑꯩ ꯅꯨꯄꯤ ꯄꯤ ꯌꯥꯗꯦꯕꯀꯣ꯫ ꯑꯗꯣ ꯄ꯭ꯔꯣꯕ꯭ꯂꯦꯝ ꯃꯆꯥ ꯑꯃ ꯂꯩꯔꯝꯃꯦ, ꯑꯗꯨ ꯃꯊꯪꯒꯤꯗ ꯑꯣꯏꯅ ꯄꯤꯔꯣ ꯍꯥꯏꯔꯒ ꯍꯔꯥꯎ ꯅꯨꯡꯉꯥꯏꯅ ꯑꯩꯕꯨ ꯊꯥꯗꯣꯔꯛꯈ꯭ꯔꯦ꯫ ꯕꯥꯏ ꯕꯥꯏ ꯇꯧꯔꯒ꯫ ꯑꯩꯈꯣꯏꯒꯤ ꯏ ꯄꯤꯔꯨꯕ ꯄꯥꯔꯇꯤ ꯍꯥꯏꯇꯥꯔꯦꯀꯣ, ꯁꯤꯗ ꯎꯔꯤꯁꯤꯅ꯫ ꯕꯣꯔ ꯑꯃ ꯌꯥꯎꯔꯤ ꯃꯅꯤꯡꯗꯗꯨ꯫ ꯀꯩꯅꯥꯝꯁꯨ ꯌꯥꯎꯔꯤ꯫ ꯑꯗꯣ ꯑꯩꯈꯣꯏ ꯈꯥꯏꯅꯔꯁꯦ, ꯑꯩ ꯆꯠꯈ꯭ꯔꯒꯦ꯫ ꯕꯣꯔ, ꯅꯪ ꯂꯥꯛꯑꯣ ꯁꯣꯝꯗ꯫ ꯏ ꯄꯤꯊꯣꯛꯄ ꯂꯣꯏꯔꯕꯅꯤꯅ ꯍꯧꯖꯤꯛ ꯑꯃꯨꯛ ꯆꯠꯄꯒꯤ ꯇꯥꯏꯃꯤꯡ ꯌꯧꯁꯤꯜꯂꯦ꯫ ꯑꯁ, ꯑꯩꯈꯣꯏ ꯁꯥꯔ ꯃꯥꯡ ꯇꯣꯡꯉꯝꯃꯦꯅ꯫ ꯑꯩꯈꯣꯏꯅꯤꯁꯨ ꯑꯝꯇꯪ ꯁꯤꯒꯤ ꯄꯣꯁꯁꯤꯗꯀꯣ ꯅꯝꯊꯔꯛꯄ꯫ ꯁꯛꯇꯣ ꯀꯃꯥꯏꯅ ꯇꯧꯋꯦ? ꯅꯩꯔꯒ ꯆꯠꯂꯝꯒꯅꯤ꯫ ꯈꯔ ꯅꯩꯁꯤꯜꯂꯛꯀꯅꯤ ꯍꯥꯏꯇꯥꯔꯦꯀꯣ꯫ ꯁꯤ ꯄꯣꯁꯁꯤꯗꯗꯤ ꯈꯔ ꯅꯩꯔꯅꯤ ꯍꯥꯏꯇꯥꯔꯦꯀꯣ꯫ 2,000 years later. Hello guys, hello guys ꯀꯥꯏ꯫ ꯍꯜꯂꯣ ꯒꯥꯏꯁ, ꯃꯌꯥꯝ ꯉꯁꯤ ꯍꯦꯄꯤ ꯅꯤꯉꯣꯜ ꯆꯥꯛꯀꯧꯕ꯫ ꯑꯗꯣ ꯉꯁꯤꯒꯤ ꯅꯤꯉꯣꯜ ꯆꯥꯛꯀꯧꯕꯁꯤ ꯁꯨꯃꯥꯏꯅ ꯇꯧꯔꯦ꯫ ꯉꯁꯤꯒꯤ ꯅꯤꯉꯣꯜ ꯆꯥꯛꯀꯧꯕꯁꯤ ꯑꯩ ꯌꯨꯝꯗꯒꯤ ꯕ꯭ꯂꯣꯛꯁꯦ ꯑꯩ ꯌꯨꯝꯗꯒꯤ ꯅꯝꯕ ꯉꯝꯗ꯭ꯔꯦꯕꯀꯣ꯫ ꯀꯩꯅꯣꯒ ꯑꯩꯅ ꯄꯨꯔꯤꯕ ꯄꯣꯠ ꯆꯩ ꯃꯌꯥꯝꯁꯦ ꯄꯨꯅꯕ ꯍꯣꯠꯅꯕꯗ, ꯑꯗꯣ ꯑꯩꯅ ꯁꯤꯒꯤ ꯃꯃꯥꯡꯗ ꯕ꯭ꯂꯗ ꯄꯤꯊꯣꯛꯎꯔꯒ ꯁꯤ ꯚꯤꯗꯤꯑꯣꯁꯦ ꯑꯩ ꯍꯥꯞꯄꯛꯏꯅꯦꯕ꯫ ꯑꯗꯣ ꯉꯁꯥꯏꯒꯤ ꯌꯥꯝ ꯅꯨꯃꯤꯠ ꯃꯁꯤꯡ ꯌꯥꯝ ꯀꯥꯟꯅꯔꯨꯔꯦ꯫ ꯑꯗꯣ ꯉꯁꯤ ꯅꯤꯉꯣꯜ ꯆꯥꯛꯀꯧꯕ ꯅꯨꯃꯤꯠꯅꯦ, ꯃꯌꯥꯝꯗ ꯑꯐꯕ ꯋꯤꯁ ꯇꯧꯖꯔꯤ꯫ ꯑꯗꯣ ꯑꯩꯁꯨ ꯑꯩ ꯅꯨꯄꯤ ꯑꯃꯨꯛ ꯊꯤꯟꯕ ꯆꯠꯂꯤꯕ ꯍꯧꯖꯤꯛꯁꯦ꯫ ꯍꯧꯖꯤꯛꯁꯦ ꯈꯣꯡꯉꯥꯝꯄꯥꯠ ꯌꯧꯔꯦ꯫ ꯑꯩ ꯅꯨꯄꯤꯁꯦ ꯐꯩꯗꯤꯡꯒꯥꯗꯒꯤꯅꯦ꯫ ꯑꯗꯣ ꯃꯥ ꯑꯩ ꯅꯥꯀꯟ ꯂꯩ, ꯕ꯭ꯂꯣꯛꯁꯦ ꯌꯥꯎꯅꯤꯡꯗꯕ꯭ꯔꯥ ꯑꯃ ꯇꯧꯋꯦ꯫ ꯇꯣ, ꯁꯤ ꯂꯩꯔꯦ, ꯇꯣ꯫ ꯎꯐꯨꯟ ꯃꯔꯛꯇ ꯂꯥꯛꯄꯩ꯫ ꯑꯧ, ꯎꯐꯨꯟ ꯃꯔꯛꯇ ꯂꯥꯛꯄꯩ ꯅꯨꯡꯉꯥꯏꯔꯦ꯫ ꯕꯤꯠꯀ ꯂꯣꯏ ꯇꯦꯛꯑꯦ ꯍꯥꯏꯇꯥꯔꯦ ꯒꯥꯔꯤ ꯃꯆꯥꯁꯤꯗꯀꯣ꯫ ꯑꯩ ꯄꯨꯔꯤ ꯄꯣꯠ ꯆꯩꯁꯤꯡꯁꯦ ꯌꯦꯡꯉꯣ꯫ ꯌꯦꯡꯉꯣ, ꯁꯤꯗ ꯑꯃꯁꯨ ꯌꯥꯎꯔꯤ꯫ ꯁꯤ ꯃꯅꯨꯡꯗꯁꯨ ꯌꯥꯎꯔꯤꯕꯀꯣ꯫ ꯁꯤꯗꯁꯨ ꯈꯔ ꯑꯗꯨꯝ ꯌꯥꯎꯔꯦ꯫ ꯌꯨꯝꯗ ꯇꯪꯈꯥꯏ ꯑꯃꯁꯨ ꯂꯩꯈꯔꯦ꯫ ꯌꯨꯝꯗꯁꯨ ꯇꯪꯈꯥꯏ ꯑꯃ ꯑꯥꯗ ꯊꯝꯈ꯭ꯔꯦꯕ꯫ ꯑꯗꯨꯅ ꯊꯕꯛꯁꯦ ꯌꯥꯝꯃꯟꯗꯅ ꯚꯤꯗꯤꯑꯣꯁꯦ, ꯕ꯭ꯂꯣꯛꯁꯦ ꯌꯨꯝꯗꯒꯤ ꯅꯝꯕ ꯅꯪꯗꯕ ꯍꯥꯏꯇꯥꯔꯦ꯫ ꯑꯗꯨꯅ ꯁ꯭ꯋꯥꯏꯗꯅ ꯈꯔ ꯍꯥꯡꯉꯦ, ꯐꯖꯩꯌꯦꯅ ꯁ꯭ꯋꯥꯏ ꯅꯝꯃꯩꯅꯦ꯫ ꯑꯗꯣ ꯁꯤꯗ ꯂꯩꯔꯤꯁꯦ ꯀꯩꯅꯣꯅꯤ, ꯁꯤ ꯀꯩꯕ? ꯁ꯭ꯇꯦꯠ ꯑꯣꯔꯀꯤꯠ ꯍꯥꯏꯕ꯭ꯔꯥ? ꯑꯣꯔꯀꯤꯠ ꯃ꯭ꯌꯨꯖꯤꯌꯝ ꯅꯠꯇ꯭ꯔꯥ? ꯃ꯭ꯌꯨꯖꯤꯌꯝꯕꯨ ꯊꯥꯕ ꯈꯪꯗꯦꯍꯦ, ꯑꯗꯨꯝ ꯑꯣꯔꯀꯤꯠ ꯍꯥꯏꯅꯕꯅꯤ ꯁ꯭ꯋꯥꯏꯗ꯫ ꯑꯧ, ꯎ ꯋꯥ ꯌꯥꯝ ꯍꯧꯕ ꯃꯐꯝ ꯍꯥꯏꯇꯥꯔꯦ꯫ ꯑꯗꯣ ꯑꯩꯈꯣꯏ ꯕ꯭ꯂꯣꯛ ꯇꯧꯔꯤꯁꯦ ꯂꯝꯕꯤ ꯆꯠꯂꯤ ꯃꯤ ꯃꯌꯥꯝꯁꯦ ꯀꯣꯏꯌꯦꯡ ꯌꯦꯡꯅꯔꯦꯕ, ꯈꯪꯉꯕ? ꯑꯗꯨꯅꯦꯕ ꯅꯨꯡꯉꯥꯏꯔꯤꯁꯦ ꯕ꯭ꯂꯣꯛ ꯇꯧꯕꯁꯦ꯫ ꯑꯗꯣ ꯑꯁ, ꯑꯁ꯫ ꯑꯩ ꯏꯀꯨꯕꯣꯛ ꯌꯧꯗꯣꯔꯦ, ꯑꯩ ꯅꯨꯄꯤ ꯃꯄꯥꯝ ꯌꯧꯗꯣꯔꯦ꯫ ꯌꯧꯕꯒ, ꯍꯦꯛ ꯌꯧꯕꯒ ꯃꯌꯥꯝ, ꯑꯩ ꯃꯊꯪ ꯃꯊꯪ ꯑꯩ ꯕ꯭ꯂꯣꯛꯁꯦ ꯍꯥꯞꯆꯔꯛꯀꯦ꯫ ꯑꯗꯣ ꯑꯩꯒꯤ ꯁꯣꯔꯠꯁ ꯑꯃꯁꯨ ꯑꯩ ꯊꯥꯒꯠꯆꯗꯣꯏꯅꯦꯕ꯫ ꯑꯗꯣ ꯁꯣꯔꯠꯁꯇꯨ ꯃꯌꯥꯝ ꯌꯦꯡꯕꯤꯔꯝꯃꯣ, ꯑꯩ ꯂꯤꯡꯛ ꯍꯥꯞꯆꯔꯝꯒꯦ, ꯑꯗꯨꯒ ꯃꯌꯥꯝ ꯌꯦꯡꯃꯤꯟꯅꯁꯦ꯫ ꯃꯌꯥꯝꯅ ꯅꯤꯉꯣꯜ ꯆꯥꯛꯀꯧꯕꯒꯤ ꯑꯐꯕ ꯋꯤꯁ ꯑꯃꯨꯛꯀ ꯇꯧꯖꯔꯤ꯫ ꯑꯗꯣ ꯁꯛ ꯆꯨꯁꯦ ꯌꯥꯗ꯭ꯔꯦ, ꯂꯝꯁꯦ ꯁꯥꯡꯃꯟꯗꯅ ꯀꯩꯅꯧ ꯇꯨ ꯐꯩꯗꯤꯡꯒꯥ ꯊꯧꯔꯛꯄꯗ ꯌꯥꯗ꯭ꯔꯦ꯫ ꯐꯖꯩꯗ꯫ ꯃꯥꯁꯨ ꯐꯖꯕ ꯍꯟꯗꯦ꯫ ꯐꯖꯩ꯫ ꯃꯥꯁꯨ ꯌꯥꯕ꯭ꯔꯥ ꯌꯥꯗꯕ꯭ꯔꯥ ꯑꯩ ꯒ꯭ꯌꯥꯟ ꯑꯃ ꯇꯥꯗ꯭ꯔꯦ꯫ ꯑꯩ ꯁꯝꯒꯁꯦ ꯒ꯭ꯌꯥꯟ ꯑꯃ ꯇꯥꯗ꯭ꯔꯦ꯫ ꯐꯖꯅ ꯊꯣꯛꯆꯔꯛꯀꯨꯝ ꯇꯧꯕꯅꯦ꯫ ꯉꯁꯤ 5:30 ꯍꯧꯒꯠꯂꯦꯕ, ꯑꯗꯨꯒ ꯇꯧꯕꯅꯤꯅ ꯈꯔ ꯋꯥꯔꯦ꯫ ꯌꯦꯡꯃꯤꯟꯅꯔꯁꯦ ꯃꯌꯥꯝ, ꯃꯊꯪ ꯃꯊꯪ ꯌꯦꯡꯃꯤꯟꯅꯔꯁꯦ꯫ ꯉꯁꯤꯗꯤ ꯆꯥꯛꯁꯨ ꯆꯥꯔꯒ ꯍꯜꯂꯛꯀꯗꯣꯏꯅꯦ ꯑꯩ ꯇꯧꯗꯣꯏꯁꯦ꯫ ꯌꯨꯝꯗ ꯆꯥꯛꯀꯧꯗꯦꯕꯀꯣ꯫ ꯑꯗꯣ ꯑꯩꯅ ꯂꯝꯁꯦ ꯂꯥꯞꯃꯟꯕꯅꯤꯅ ꯌꯨꯝꯗꯒꯤ, ꯅꯨꯄꯤ ꯃꯌꯨꯝꯗꯒꯤ ꯈꯦꯠꯂꯒ ꯍꯜꯂꯛꯀꯗꯣꯏꯅꯦꯕ꯫ ꯏꯀꯨꯕꯣꯛ ꯌꯧꯔꯦ꯫ ꯑꯁ, ꯉꯥꯅꯨꯅ ꯍꯥꯟꯅ ꯅꯝꯁꯤꯜꯂꯦ ꯑꯩꯅ꯫ ꯃꯌꯥꯝ ꯌꯧꯔꯦ ꯑꯩꯈꯣꯏꯕꯥꯅꯤ ꯇꯣ꯫ ꯑꯩꯈꯣꯏꯕꯥꯅꯤ ꯌꯧꯔꯦ, ꯑꯗꯣ ꯁꯝꯅꯥꯒꯁꯦ ꯌꯥꯗ꯭ꯔꯦ꯫ ꯃꯅꯨꯡ ꯌꯧꯔꯒ ꯁꯦꯝꯂꯨꯔꯁꯤ, ꯀꯅꯥ ꯌꯥꯗ꯭ꯔꯦ꯫ ꯃꯅꯨꯡ ꯌꯧꯔꯒ ꯁꯦꯝꯃꯨꯔꯁꯦ꯫ ꯅꯝꯃꯤꯁꯦ ꯌꯥꯔꯤꯕ ꯌꯥꯗ꯭ꯔꯤꯕ ꯑꯩ ꯒ꯭ꯌꯥꯟ ꯑꯃ ꯇꯥꯗꯦꯀꯣ꯫ ꯑꯩꯅ ꯎꯕ ꯅꯠꯇ꯭ꯔꯕꯅꯤꯅ ꯒ꯭ꯌꯥꯟ ꯃꯦꯟ ꯃꯥꯟ ꯑꯃꯐꯥꯎ ꯇꯥꯗꯦ꯫ ꯁ꯭ꯋꯥꯏꯁꯤꯗꯤ ꯄꯨꯔꯥ ꯑꯦꯚꯔꯒ꯭ꯔꯤꯟꯅꯤ ꯑꯣꯏ ꯂꯩꯔꯝꯃꯤꯁꯦ꯫ ꯁꯤꯗ ꯄꯥꯟꯗꯨꯝ ꯈꯔ ꯂꯩꯔꯦ꯫ ꯍꯣꯏꯅꯦ꯫ ꯑꯩꯅ ꯅꯍꯥꯟꯋꯥꯏ ꯊꯥꯔꯝꯃꯤꯅꯦ ꯁꯦ꯫ ꯑꯗꯨꯏꯗꯣ? ꯁꯤꯁꯦ ꯀꯩꯅꯣ, ꯑꯩꯗꯤ ꯑꯦꯚꯔꯒ꯭ꯔꯤꯟꯒꯨꯝꯕ ꯀꯩꯒꯨꯝꯕꯁꯦ ꯌꯥꯝ ꯉꯥꯎꯖꯕ ꯍꯥꯏꯇꯥꯔꯦ꯫ ꯂꯩ ꯁꯥꯠꯄ ꯈꯣꯠꯄ ꯌꯥꯝ ꯀꯩꯅꯣ ꯇꯧꯖꯩꯕ꯫ ꯁꯤꯁꯨ ꯊꯥꯔꯝꯕꯅꯤ꯫ ꯁꯤ ꯃꯃꯤꯡꯁꯦ ꯁꯟꯐ꯭ꯂꯦꯋꯔ ꯍꯥꯏꯕ, ꯁꯟꯐ꯭ꯂꯦꯋꯔ ꯀꯩꯅꯣꯝ ꯍꯥꯏꯕꯅꯦ, ꯀꯥꯎꯔꯦ꯫ ꯆꯪꯉꯁꯤ ꯂꯥꯛꯑꯣ꯫ ꯁꯤ ꯃꯥꯅ ꯊꯥꯕꯅꯦꯅ ꯀꯟꯅ ꯍꯧꯖꯤꯛꯁꯦ ꯑꯄꯤꯜ ꯑꯃ ꯂꯥꯛꯏ꯫ ꯁꯤꯁꯨ ꯑꯩꯅ ꯊꯥꯕꯅꯦ꯫ ꯁꯤꯅ ꯁꯤ, ꯐꯥꯗꯔꯅ ꯊꯥꯕ꯫ ꯁꯤ ꯃꯌꯥꯝꯁꯦ ꯃꯥ ꯊꯥꯕ ꯉꯥꯛꯇꯅꯦꯅ ꯍꯥꯏ꯫ ꯁꯤꯅ ꯕꯕꯥꯅ ꯊꯥꯕ, ꯁꯤꯅ ꯕꯕꯥꯅ꯫ ꯁꯤꯁꯨ꯫ ꯑꯩꯅ ꯊꯥꯕꯗꯤ ꯑꯃꯨꯛ ꯌꯥꯎꯗ꯭ꯔꯦ꯫ ꯑꯩ ꯇꯥꯅ ꯍꯧꯒꯠꯂꯣ, ꯑꯗꯨ ꯇꯧ, ꯑꯗꯥ ꯇꯧ꯫ ꯃꯥꯅꯦ꯫ ꯏꯟꯁꯥꯡ ꯉꯥꯡꯉꯤꯕꯁꯤꯅ, ꯉꯥꯡꯉꯤꯕꯁꯤꯅ꯫ ꯈꯥꯡꯁꯦ ꯆꯥꯎꯃꯟꯕꯁꯤꯅ꯫ ꯇꯥꯅ ꯍꯧꯒꯠꯂꯣ, ꯑꯗꯨ ꯇꯧ, ꯑꯗꯥ ꯇꯧ꯫ ꯃꯥꯅꯦ꯫ ꯉꯥꯡꯉꯤꯕꯁꯤꯅ, ꯉꯥꯡꯉꯤꯕꯁꯤꯅ꯫ ꯈꯥꯡꯁꯦ ꯆꯥꯎꯃꯟꯕꯁꯤꯅ꯫ ꯉꯔꯥꯡ ꯅꯍꯥꯟ ꯅꯇꯩ ꯅꯅꯥꯎ ꯆꯥꯕ ꯈꯨꯆꯥꯗꯣ꯫ ꯑꯣ, ꯅꯍꯥꯟꯒꯤꯗꯣ꯫ ꯑꯩꯁꯨ ꯈꯪꯗꯦ, ꯑꯃꯨꯛ ꯈꯪꯗꯦꯕꯀꯣ꯫ ꯅꯍꯥꯟꯅꯦ꯫ ꯃꯤ ꯃꯐꯤ ꯍꯣꯡ ꯂꯣꯏꯔꯀꯥꯟꯗ ꯃꯥꯅ ꯐꯣꯇꯣ ꯀꯥꯞꯈꯠꯂꯛꯏꯗꯣ ꯍꯧꯖꯤꯛ꯫ ꯑꯃꯅ ꯋꯥꯏ ꯌꯥꯝ ꯆꯤꯜꯂꯦ꯫ ꯑꯩꯅ ꯍꯣꯔꯦꯟ ꯑꯗꯨꯝ ꯀꯥꯞꯀꯅꯤ꯫ ꯑꯩ ꯍꯟꯈꯤꯔꯣꯏ꯫ ꯗꯈꯤꯅꯥ ꯊꯤꯟꯕ ꯆꯠꯂꯤ ꯑꯩꯈꯣꯏꯅꯤ꯫ ꯗꯈꯤꯅꯥ ꯅꯠꯇꯦꯍꯦ꯫ ꯀꯩ ꯗꯈꯤꯅꯥ ꯍꯥꯏꯕ ꯅꯠꯇꯦ꯫ ꯑꯆꯥꯄꯣꯠ ꯊꯤꯟꯕ ꯆꯠꯂꯤ ꯑꯆꯥꯄꯣꯠ ꯍꯥꯏꯕꯅꯤ꯫ ꯊꯤꯟꯕ꯫ ꯁꯤ ꯄꯥꯏꯔꯣ, ꯁꯤ ꯅꯪ ꯄꯥꯏꯔꯣ꯫ ꯑꯆꯥꯄꯣꯠ ꯊꯤꯟꯕ ꯆꯠꯂꯨꯔꯦ꯫ ꯌꯧꯁꯤꯟꯕ ꯌꯥꯕ ꯑꯩꯈꯣꯏ ꯌꯧꯁꯜꯂꯛꯑꯦ꯫ ꯑꯗꯨ ꯅꯪ ꯑꯗꯨꯝ ꯄꯥꯏꯔꯣ ꯍꯥꯏꯔꯣ? ꯐꯖꯅ ꯄꯥꯏꯌꯣ, ꯅꯪ ꯄꯥꯏꯗꯣ ꯃꯇꯣꯟꯗ ꯄꯥꯏꯌꯣ꯫ ꯍꯣꯏ, ꯍꯣꯏ, ꯍꯣꯏ꯫ ꯌꯦꯁ, ꯑꯗꯨ꯫ ꯊꯧꯒꯥꯏꯔꯦ ꯃꯥ꯫ ꯅꯨꯡꯁꯥꯁꯤꯗ ꯀꯣꯏꯄꯨ ꯄꯨꯕꯤꯔꯛꯑꯦ꯫ ꯑꯩ ꯅꯨꯄꯥꯁꯦ ꯄꯩꯁꯥ ꯌꯥꯝ ꯄꯥꯏꯕꯅꯤꯅ ꯑꯩꯈꯣꯏꯗꯤ ꯒꯥꯔꯤ ꯃꯆꯥ ꯂꯣꯏ ꯆꯠꯂꯦ꯫ ꯃꯤꯗꯤ ꯒꯥꯔꯤ ꯑꯆꯧꯕ ꯆꯠꯅꯕꯅꯤ꯫ ꯍꯩꯇꯔꯦ ꯁꯤꯗꯣ꯫ ꯒ꯭ꯔꯣꯡ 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 ꯆꯦꯜꯂꯦ ꯍꯥꯏꯕ꯫ ꯅꯪ ꯍꯩꯇꯕꯅꯦ꯫ ꯃꯨꯊꯠꯂꯒꯦ꯫ ꯃꯨꯊꯠꯀꯅꯣ꯫ ꯑꯩ꯫ ꯅꯝꯕꯤꯔꯛꯈꯤꯁꯦ꯫ ꯑꯩ ꯅꯝꯒꯦ꯫ ꯁꯤꯅꯦ꯫ ꯇꯥꯖꯥꯟ ꯀꯝꯁ ꯇꯨ ꯃꯍꯥꯕꯂꯤ ꯅꯠꯇꯦ, ꯁꯤꯅ ꯑꯩꯈꯣꯏ ꯏꯇꯩ ꯏꯅꯥꯎ ꯀꯝꯁ ꯇꯨ ꯐꯩꯗꯤꯡꯒꯥ꯫ ꯃꯤꯅ ꯎꯕꯗꯗꯤ ꯌꯥꯝ ꯋꯥꯕ ꯁꯤꯒꯤ ꯚꯤꯗꯤꯑꯣ ꯈꯨꯅꯝꯁꯦꯀꯣ꯫ ꯂꯝꯕꯤ ꯆꯠꯂꯤ ꯃꯤꯅ ꯎꯕꯗꯗꯤ ꯑꯦꯛꯁꯤꯗꯦꯟꯒ ꯇꯧꯗꯅ ꯁꯤꯔꯣꯏꯅꯦ ꯀꯥꯏꯅ ꯍꯥꯏꯒꯗꯕ ꯃꯑꯣꯡꯅꯦꯕ꯫ ꯀꯩꯅꯣꯅꯦ ꯃꯣꯏ ꯇꯧꯔꯤꯁꯤꯕꯣ? ꯀꯩ ꯑꯗꯣ ꯁꯥꯏꯅ ꯍꯥꯏꯗꯣꯏꯅꯦꯕ꯫ ꯑꯗꯣ ꯑꯩꯈꯣꯏꯒꯤꯗꯤ ꯅꯨꯡꯉꯥꯏꯔꯤꯕ ꯍꯥꯏꯇꯥꯔꯦꯀꯣ꯫ ꯑꯦ, ꯁꯤꯠꯀꯅꯤ ꯑꯃꯨꯛ ꯅꯨꯡꯉꯥꯏꯕꯗ꯫ ꯇꯧꯔꯣꯏ꯫ ꯀꯩꯁꯨꯝ ꯇꯧꯔꯣꯏ, ꯀꯩꯁꯨꯝ ꯇꯧꯔꯣꯏ꯫ ꯑꯩꯅ ꯐꯥꯎ ꯉꯁꯤ ꯐꯥꯎꯕ ꯒꯥꯔꯤ ꯊꯧꯔꯛꯄꯗ ꯑꯦꯛꯁꯤꯗꯦꯟ ꯀꯥꯏꯁꯦ ꯁꯨꯡꯇꯥ ꯇꯥꯔꯣꯏꯗꯕꯅꯤꯀꯣ꯫ ꯃꯨꯛꯀꯅꯨꯀꯣ꯫ ꯑꯦ, ꯃꯨꯛꯄꯩ ꯅꯠꯇꯦ, ꯁꯤꯗꯤ ꯏꯁꯥꯅ ꯀꯟꯐꯤꯗꯦꯟ ꯂꯩꯖꯕꯩꯅꯤ꯫ ꯃꯨꯛꯀꯅꯨꯅꯦ, ꯃꯨꯛꯀꯅꯨꯅꯦ, ꯃꯨꯛꯀꯅꯨꯅꯦ꯫ ꯏꯁꯥꯅ ꯀꯟꯐꯤꯗꯦꯟꯁꯁꯦ ꯋꯥꯡꯅ ꯂꯩꯕ ꯍꯥꯏꯇꯥꯔꯦꯀꯣ꯫ ꯈꯨꯗꯥꯛ ꯍꯥꯏꯗꯣꯏꯅꯦꯕ, ꯀꯟꯐꯤꯗꯦꯟꯁ ꯋꯥꯡꯃꯟꯗꯅ꯫ ꯌꯦ, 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 ꯌꯦ ꯇꯧꯔꯒ꯫ ꯑꯩ, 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 ꯑꯩ꯫ ꯅꯝꯗꯅ ꯌꯧꯁꯤꯜꯂꯦ꯫ ꯁꯦ, ꯅꯪ ꯕꯦꯒ ꯂꯧꯊꯣꯛ꯫ ꯉꯥꯅꯨꯁꯦ ꯈꯔ ꯂꯩꯌꯦꯕꯀꯣ ꯁꯤꯗ꯫ ꯉꯥꯅꯨꯁꯤꯡꯁꯤꯅ ꯑꯩꯉꯣꯟꯗ ꯌꯦꯡꯉꯛꯏ꯫ ꯉꯁꯤꯁꯦ ꯅꯨꯡꯁꯥꯁꯦ, ꯅꯣꯡꯁꯦ ꯌꯥꯝ ꯀꯟꯅ ꯆꯨꯒꯦ ꯇꯧꯔꯝꯃꯦ꯫ ꯑꯗꯣ ꯅꯣꯡꯁꯦ ꯁꯠ ꯂꯥꯎꯅ ꯍꯥꯡꯈꯤꯕ ꯋꯥꯅꯤꯗ꯫ ꯅꯣꯡ ꯌꯥꯝ ꯃꯪꯉꯝꯕꯅꯦꯕ ꯉꯁꯤꯁꯦ꯫ ꯑꯗꯣ ꯉꯁꯤꯁꯦ ꯅꯣꯡ ꯁꯠ ꯂꯥꯎꯅ ꯍꯥꯡꯗꯣꯛꯈ꯭ꯔꯦ꯫ ꯆꯥꯛꯀꯧꯕ ꯆꯠꯄꯗ ꯌꯥꯝ ꯅꯨꯡꯉꯥꯏꯅ ꯍꯥꯏꯇꯥꯔꯦ꯫ ꯑꯩ ꯅꯨꯄꯤꯗꯤ ꯉꯁꯤ ꯊꯅꯝꯃꯅꯤ꯫ ꯉꯁꯤ ꯊꯅꯝꯃꯒ ꯃꯥꯏ ꯍꯌꯦꯡ ꯆꯥꯛꯀꯧꯕ ꯂꯩꯌꯦꯕ꯫ ꯍꯌꯦꯡ ꯆꯥꯛꯀꯧꯕ ꯂꯩ, ꯑꯗꯨ ꯍꯌꯦꯡ ꯆꯥꯛꯀꯧꯕꯗꯨꯒ ꯃꯥ ꯌꯥꯎꯖꯔꯀꯥꯟꯗ ꯂꯥꯛꯆꯔꯁꯅꯨ꯫ ꯌꯦꯡꯉꯨꯁꯦ꯫ ꯉꯥꯅꯨꯁꯦ ꯁꯤ ꯈꯛꯇ ꯅꯠꯇꯦ ꯂꯩꯁꯦꯀꯣ, ꯌꯥꯝꯈ꯭ꯔꯖꯥꯠꯅꯤ꯫ ꯁꯤ ꯂꯩ ꯃꯌꯥꯝꯁꯦ ꯉꯥꯅꯨꯁꯦ꯫ ꯑꯩꯈꯣꯏ ꯆꯥꯛ ꯆꯥꯕ ꯍꯧꯔꯦ꯫ ꯉꯁꯤꯗꯤ ꯑꯩꯈꯣꯏ ꯕꯕꯥꯅꯦ, ꯑꯗꯨꯒ ꯑꯩꯈꯣꯏ ꯀꯀꯥꯅꯦ, ꯑꯗꯨꯒ ꯁꯅꯥꯊꯣꯏꯁꯨ ꯂꯩꯔꯦ꯫ ꯕꯕꯥꯗꯤ ꯊꯥꯏꯅꯒꯤ ꯑꯍꯟꯅꯤꯅ ꯐꯨꯔꯤꯠ ꯂꯧꯊꯣꯛꯑ ꯆꯥꯕꯤꯗꯣ꯫ ꯑꯩ ꯏꯃꯥ ꯍꯣꯏꯗꯤ ꯂꯩꯇꯦ, ꯏꯃꯥꯒ ꯏꯆꯦ ꯅꯨꯄꯥꯒ ꯆꯥꯛꯀꯧꯕ ꯆꯠꯈ꯭ꯔꯦ, ꯏꯃꯥ ꯍꯣꯏ ꯌꯨꯝꯗ ꯆꯥꯛꯀꯧꯕ ꯆꯠꯈ꯭ꯔꯦ꯫ ꯑꯗꯣ ꯑꯩꯁꯨ ꯈꯔ ꯊꯦꯡꯅ ꯍꯜꯂꯅꯤ ꯉꯁꯤ, ꯃꯝꯗ꯭ꯔꯤꯉꯩꯗ ꯍꯟꯗꯣꯏꯅꯤ, ꯍꯟꯕꯕꯨꯗꯤ ꯈꯔ ꯊꯦꯡꯅ꯫ ꯑꯗꯣ ꯆꯥꯕ ꯄꯨꯂꯞ ꯍꯥꯞꯄꯛꯑꯣꯏꯒꯦ꯫ ꯆꯥꯕ ꯂꯣꯏꯔꯀꯥꯟꯗ ꯑꯃꯨꯛ ꯌꯦꯡꯃꯤꯟꯅꯔꯁꯤ꯫ ꯊꯕꯛ ꯂꯣꯏꯁꯤꯜꯂꯤꯔꯣ ꯅꯪ? ꯀꯨꯏꯅ ꯂꯥꯛꯇ꯭ꯔꯃꯤꯅ ꯍꯥ? ꯁꯦ, ꯅꯍꯥꯟꯋꯥꯏꯗꯤ ꯂꯣꯏꯁꯤꯟꯒꯦ ꯌꯥꯎ ꯂꯣꯏꯁꯤꯜꯂꯤꯅꯦꯕ꯫ ꯃꯥꯅꯦ꯫ ꯅꯍꯥꯟꯋꯥꯏꯗꯤ ꯁꯦ, ꯑꯩꯅ ꯑꯗꯨꯝ ꯂꯣꯏꯁꯤꯜꯂꯝꯃꯤꯅꯦ ꯌꯦꯡꯉꯣ꯫ ꯌꯨꯝ ꯄꯥꯜꯂꯕꯅꯤꯅ ꯎꯄꯥꯏ ꯂꯩꯇ꯭ꯔꯕꯅꯤꯅ ꯅꯣꯡ ꯐꯥꯗꯣꯛ ꯂꯥꯛꯑꯒ ꯂꯣꯏꯁꯤꯟꯕ ꯅꯠꯇꯅ ꯀꯔꯤ ꯎꯄꯥꯏ ꯂꯩ? ꯌꯦꯁ꯫ ꯅꯠꯇ꯭ꯔꯣ? ꯅꯠꯂꯦ꯫ ꯄꯨꯈ꯭ꯔꯤꯗ ꯍꯌꯦꯡ ꯆꯥꯛꯀꯧꯕꯒꯤ ꯉꯥ ꯐꯥꯔꯤ꯫ ꯑꯩꯁꯨ ꯌꯥꯎꯅ ꯆꯠꯁꯤꯜꯂꯦ꯫ ꯅꯨꯡꯁꯥꯁꯦ ꯐꯖꯅ ꯁ꯭ꯇꯤꯜꯅꯦ ꯁꯥꯔꯤꯁꯦ꯫ ꯂꯧꯔꯛꯇ ꯂꯩꯕ ꯀꯩꯅꯣ ꯍꯥꯏꯇꯥꯔꯦ, ꯄꯨꯈ꯭ꯔꯤꯀꯣ꯫ ꯑꯗ ꯉꯥ ꯐꯥꯕ ꯆꯠꯂꯤ ꯍꯌꯦꯡꯒꯤ ꯆꯥꯛꯀꯧꯕꯒꯤ꯫ ꯑꯩꯗꯤ ꯀꯨꯝꯕ ꯌꯥꯎꯗ꯭ꯔꯦ꯫ ꯐꯤꯕꯝꯁꯤꯒ ꯌꯥꯗ꯭ꯔꯕꯅꯤꯅ꯫ ꯆꯥꯎꯋꯦ ꯄꯨꯈ꯭ꯔꯤꯁꯦ꯫ ꯐꯖꯔꯦ, ꯐꯔꯦ, ꯐꯔꯦ꯫ ꯑꯩꯁ꯫ ꯆꯥꯎꯔꯦꯍꯦ꯫ ꯌꯥꯔꯦ, ꯑꯅꯤ ꯑꯍꯨꯝꯗꯣ ꯌꯥꯔꯦ, ꯁꯤ ꯄꯨꯂꯞ ꯐꯥꯔꯣ ꯌꯥꯔꯦ꯫ ꯑꯝꯇꯪ ꯌꯦꯡꯒꯣ꯫ ꯆꯥꯎꯔꯦ꯫ ꯏ ꯊꯣꯛꯑ ꯃꯥꯜꯂꯦ, ꯊꯣꯛꯇ꯭ꯔꯣ? ꯑꯁꯥꯏꯗ ꯌꯥꯝ ꯎꯍꯜꯂꯨꯅꯨ, ꯁꯨꯝ ꯅꯣꯏ ꯏꯀꯥꯏ ꯈꯪꯍꯜꯂꯨꯅꯨ, ꯑꯁꯥꯏꯗ ꯃꯤ ꯂꯩꯔꯗꯤ ꯄꯨꯛꯅꯤꯡ ꯀꯥꯈꯠ ꯒꯥꯔꯤ ꯃꯤ ꯈꯨꯆꯤꯟꯗꯤ ꯂꯩꯇ꯭ꯔꯦ꯫ ꯒꯥꯔꯤꯁꯦ ꯑꯌꯧꯕꯤꯗ ꯆꯤꯜꯂꯦ ꯍꯥꯏꯇꯥꯔꯦ꯫ ꯑꯣꯇꯣꯗ ꯃꯤ ꯌꯥꯝ ꯆꯤꯜꯍꯧꯔꯦ, ꯒꯥꯔꯤꯁꯨ ꯌꯥꯝ ꯆꯤꯜꯍꯧꯔꯦ꯫ ꯑꯩ ꯚꯤꯗꯤꯑꯣ ꯅꯝꯕ ꯉꯝꯗꯦꯕ, ꯈꯪꯕ꯭ꯔꯥ? ꯒꯥꯔꯤ ꯆꯤꯟꯃꯟꯈꯤꯗꯅ ꯍꯥꯏꯇꯥꯔꯦ꯫